ꯔꯥꯏꯁ ꯇꯤꯚꯤꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯅꯣꯔꯠ ꯑꯦꯑꯣꯁꯤꯒꯤ ꯗꯨꯀꯥꯟ ꯑꯃꯗꯤ ꯍꯣꯇꯦꯜꯁꯤꯡꯗ ꯄꯨꯂꯤꯁꯅ ꯔꯦꯗ ꯆꯠꯊꯕꯗ ꯅꯤꯁꯥ ꯆꯥꯕ ꯌꯣꯟꯕ ꯌꯥꯎꯅ ꯀꯃꯔꯁꯤꯌꯦꯜ ꯁꯦꯛꯁ ꯋꯥꯔꯀꯔ 175 ꯐꯥꯒꯠꯈ꯭ꯔꯦ꯫ ꯑꯃꯗꯤ ꯇꯃꯦꯡꯂꯣꯡ ꯗꯤꯁꯇ꯭ꯔꯤꯛ ꯍꯣꯁꯄꯤꯇꯥꯜꯗ ꯅꯤꯌꯣꯝꯒꯤ ꯋꯥꯡꯃꯗ ꯑꯣꯄꯔꯦꯁꯟ ꯇꯧꯕꯒꯤ ꯆꯥꯔꯖ ꯋꯥꯡꯅ ꯂꯧꯔꯤ꯫ ꯃꯩ ꯂꯥꯛꯇꯕ ꯃꯇꯝꯗ ꯄꯦꯁꯦꯟꯠꯁꯤꯡꯅ ꯃꯁꯥꯒꯤ ꯂꯦꯝꯞ ꯄꯨꯊꯣꯛꯇꯨꯅ ꯁꯤꯖꯤꯟꯅꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯇꯝ ꯀꯌꯥꯒꯤ ꯃꯃꯥꯡꯗꯒꯤ ꯑꯥꯏꯟꯅ ꯌꯥꯗꯕ ꯊꯕꯛ ꯊꯧꯔꯝ ꯀꯌꯥ ꯆꯠꯊꯗꯨꯅ ꯂꯥꯛꯏ ꯍꯥꯏꯅ ꯃꯤꯌꯥꯝꯅ ꯐꯣꯡꯅ ꯉꯥꯡꯅꯔꯤꯕ ꯅꯣꯔꯠ ꯑꯦꯑꯣꯁꯤꯒꯤ ꯗꯨꯀꯥꯟ ꯑꯃꯗꯤ ꯍꯣꯇꯦꯜꯁꯤꯡꯗ ꯉꯁꯤ ꯃꯅꯤꯄꯨꯔ ꯄꯨꯂꯤꯁꯀꯤ ꯀꯥꯡꯕꯨ ꯑꯃꯅ ꯔꯦꯗ ꯆꯠꯊꯗꯨꯅ ꯃꯤꯑꯣꯏ 175 ꯐꯥꯒꯠꯈ꯭ꯔꯦ꯫ ꯉꯁꯤ ꯑꯦꯗꯤꯁꯅꯦꯜ ꯑꯦꯁꯄꯤ ꯑꯣꯄꯔꯦꯁꯟ ꯀꯦ ꯃꯦꯘꯆꯟꯗ꯭ꯔ, ꯗꯤꯑꯦꯁꯄꯤ ꯀꯃꯥꯟꯗꯣ ꯀ꯭ꯔꯤꯁꯅꯇꯣꯝꯕꯤ ꯑꯃꯗꯤ ꯀꯃꯥꯟꯗꯣꯒꯤ ꯑꯣꯁꯤ ꯁꯟꯖꯣꯏꯒꯤ ꯃꯤꯠꯌꯦꯡ ꯃꯈꯥꯗ ꯑꯌꯨꯛ ꯄꯨꯡ 11ꯗꯒꯤꯅ ꯄꯨꯡ 1ꯔꯣꯝ ꯍꯦꯟꯅ ꯆꯠꯊꯈꯤꯕ ꯔꯦꯗ ꯑꯗꯨꯗ ꯃꯁꯥ ꯌꯣꯟꯗꯨꯅ ꯁꯦꯟ ꯇꯥꯟꯕꯤ ꯅꯨꯄꯤ 75 ꯑꯃꯗꯤ ꯅꯤꯁꯥ ꯌꯣꯟꯕ ꯑꯃꯗꯤ ꯆꯥꯕ ꯄꯨꯟꯅ ꯅꯨꯄꯥ 100 ꯐꯥꯒꯠꯈꯤ꯫ ꯐꯥꯒꯠꯂꯕ ꯃꯤꯑꯣꯏꯁꯤꯡ ꯃꯈꯥ ꯇꯥꯕ ꯚꯦꯔꯤꯐꯤꯀꯦꯁꯟꯒꯤꯗꯃꯛꯇ ꯏꯝꯐꯥꯜ ꯄꯨꯂꯤꯁꯇ ꯈꯨꯠꯁꯤꯟꯅꯈ꯭ꯔꯦ꯫ ꯐꯥꯒꯠꯂꯕ ꯃꯤꯑꯣꯏꯁꯤꯡ ꯑꯗꯨꯒꯤ ꯃꯔꯛꯇ ꯑꯥꯏꯑꯥꯔꯕꯤꯒꯤ ꯄꯥꯔꯁꯣꯅꯦꯜ ꯑꯍꯨꯝꯁꯨ ꯌꯥꯎꯈꯤ꯫ ꯃꯈꯣꯏꯗ ꯏꯁꯨ ꯇꯧꯕ ꯅꯣꯡꯃꯩꯁꯤꯡꯁꯨ ꯄꯨꯂꯤꯁ ꯀꯥꯡꯕꯨ ꯑꯗꯨꯅ ꯐꯥꯒꯠꯈꯤ꯫ ꯂꯣꯏꯅꯅ ꯅꯤꯁꯥꯒꯤ ꯄꯣꯠꯂꯝ ꯀꯌꯥꯁꯨ ꯔꯦꯗ ꯆꯠꯊꯕ ꯑꯗꯨꯗ ꯐꯥꯒꯠꯈꯤ꯫ ꯉꯁꯤ ꯆꯠꯊꯈꯤꯕ ꯔꯦꯗ ꯑꯗꯨꯒꯤ ꯃꯇꯥꯡꯗ ꯑꯦꯗꯤꯁꯅꯦꯜ ꯑꯦꯁꯄꯤ ꯑꯣꯄꯔꯦꯁꯟ ꯀꯦ ꯃꯦꯘꯆꯟꯗ꯭ꯔꯅ ꯀꯪꯂꯥꯒꯤ ꯑꯋꯥꯡ ꯊꯪꯕ ꯒꯦꯠꯇꯒꯤ ꯃꯤꯅꯨꯊꯣꯡ ꯐꯥꯎꯕꯗ ꯂꯩꯔꯤꯕ ꯗꯨꯀꯥꯟ ꯍꯣꯇꯦꯜꯁꯤꯡ ꯑꯁꯤꯗ ꯄꯥꯝꯗꯕ ꯊꯧꯗꯣꯛꯁꯤꯡ ꯊꯣꯛꯄꯒꯤ ꯆꯥꯡ ꯍꯦꯟꯒꯠꯂꯛꯄ ꯌꯥꯎꯋꯦ꯫ ꯅꯤꯁꯥ ꯁꯤꯖꯤꯟꯅꯐꯝ, ꯂꯝꯆꯠ ꯀꯥꯝꯕ ꯀꯌꯥꯒꯤ ꯊꯕꯛ ꯍꯦꯟꯒꯠꯂꯛꯄ, ꯂꯣꯏꯅꯅ ꯁꯦꯀ꯭ꯌꯨꯔꯤꯇꯤ ꯐꯣꯔꯁꯁꯤꯡꯅ ꯗ꯭ꯌꯨꯇꯤ ꯇꯧꯕ ꯐꯥꯎꯕꯗ ꯆꯥꯎꯅ ꯑꯀꯥꯏꯕ ꯂꯥꯛꯄꯒꯤ ꯐꯤꯕꯝ ꯂꯥꯛꯄꯗꯒꯤ ꯔꯦꯗ ꯑꯁꯤ ꯆꯠꯊꯕꯅꯤ꯫ ꯃꯁꯤꯗ ꯑꯦꯟꯖꯤꯑꯣꯁꯤꯡ ꯑꯃꯗꯤ ꯄ꯭ꯔꯖꯥꯁꯤꯡꯅ ꯃꯇꯦꯡ ꯄꯥꯡꯕꯤꯌꯨ꯫ ꯐꯥꯒꯠꯂꯕ ꯃꯤꯑꯣꯏꯁꯤꯡ ꯑꯁꯤ ꯑꯥꯏꯟꯒꯤ ꯑꯣꯏꯕ ꯆꯞ ꯆꯥꯕ ꯊꯕꯛ ꯄꯥꯏꯈꯠꯀꯅꯤ ꯍꯥꯏꯈꯤ꯫ ꯀꯣꯔꯗꯣꯟ ꯑꯦꯟ ꯁꯔꯆ ꯇꯧꯕꯅꯤ꯫ ꯃꯁꯤ ꯑꯦꯔꯤꯌꯥꯁꯦ ꯌꯥꯝꯅ ꯅꯣꯇꯣꯔꯤꯌꯁ ꯑꯣꯏꯈꯠꯂꯛꯄ, ꯗ꯭ꯔꯒ ꯆꯥꯕ ꯑꯃꯗꯤ ꯁꯕꯁꯇꯦꯟꯁ ꯌꯨꯖꯔ ꯃꯌꯥꯝ ꯑꯃ ꯆꯪꯕ, ꯑꯗꯨꯒ ꯑꯩꯈꯣꯏꯒꯤ ꯏꯚꯟ ꯌꯨꯅꯤꯐꯣꯔꯝꯁꯤꯡꯒꯤ ꯀꯩꯅꯣ ꯐꯥꯎꯗ, ꯗ꯭ꯌꯨꯇꯤ ꯇꯧꯕ ꯐꯥꯎꯗ ꯑꯣꯕꯁꯇ꯭ꯔꯛꯁꯟ ꯄꯤꯔꯛꯄ ꯈꯣꯠꯂꯛꯄ, ꯅꯨꯡꯗꯥꯡꯗ ꯌꯥꯝꯅ ꯗꯦꯟꯖꯔꯁ ꯑꯣꯏꯔꯛꯄ, ꯑꯗꯨꯒꯨꯝꯕ ꯃꯐꯝ ꯑꯣꯏꯔꯛꯄꯗꯒꯤ ꯑꯩꯈꯣꯏꯅ ꯃꯁꯤ ꯔꯦꯗ ꯑꯁꯤ ꯀꯟꯗꯛ ꯇꯧꯕꯅꯤ꯫ ꯃꯁꯤꯗ ꯑꯩꯈꯣꯏ ꯅꯨꯄꯥ ꯅꯨꯄꯤ ꯈꯥꯛꯇꯅ ꯑꯩꯈꯣꯏꯅ ꯆꯤꯡꯅꯕ ꯃꯤꯑꯣꯏ 70ꯃꯨꯛꯁꯦ ꯄꯨꯈꯠꯂꯀꯥꯟꯗ ꯑꯩꯈꯣꯏ ꯀꯩꯅꯣ ꯇꯧꯕꯅꯤ꯫ ꯑꯩꯈꯣꯏ ꯍꯧꯖꯤꯛꯁꯤꯅ ꯁꯤ ꯀꯩꯅꯣꯁꯦ ꯇꯧꯔꯒ ꯑꯩꯈꯣꯏꯅ ꯔꯦꯗꯁꯦ ꯃꯈꯥ ꯇꯥꯅꯁꯨ ꯑꯗꯨꯝ ꯆꯠꯊꯈꯤꯅꯤ, ꯁꯁꯇꯦꯟ ꯑꯣꯏꯅ ꯍꯥꯏꯔꯤꯕ ꯃꯐꯝꯁꯦ ꯑꯩꯈꯣꯏ ꯐꯖꯅ ꯀꯩꯅꯣ ꯇꯧꯈꯤꯅꯤ꯫ ꯑꯩꯈꯣꯏ ꯌꯥꯔꯤꯈꯩ ꯁꯦꯅꯤꯇꯥꯏꯖ ꯇꯧꯅꯕ ꯀꯟꯁꯤꯁꯇꯦꯟ ꯏꯐꯣꯔꯠ ꯇꯧꯒꯅꯤ꯫ ꯃꯁꯤꯗ ꯄꯕ꯭ꯂꯤꯛꯁꯤꯡꯅꯁꯨ ꯁꯍꯖꯣꯒ ꯄꯤꯕꯤꯌꯨ꯫ ꯃꯐꯝ ꯑꯁꯦ ꯀꯟꯗꯦꯝ ꯄ꯭ꯂꯦꯁ ꯑꯣꯏꯕꯒꯤ ꯃꯍꯨꯠꯇ ꯑꯩꯈꯣꯏ ꯌꯥꯝ ꯐꯖꯕ ꯃꯐꯝ ꯑꯃ ꯑꯣꯏꯍꯟꯅꯕ ꯍꯣꯠꯅꯕꯗ ꯂꯩꯀꯥꯏ ꯑꯁꯤꯒꯤ ꯑꯀꯣꯏꯕꯗ ꯂꯩꯔꯤꯕ ꯄ꯭ꯔꯖꯥꯁꯤꯡꯅꯁꯨ ꯄꯨꯂꯤꯁꯇ ꯃꯇꯦꯡ ꯄꯥꯡꯕꯤꯌꯨ ꯍꯥꯏꯕꯁꯦ ꯑꯄꯤꯜ ꯊꯝꯖꯒꯦ꯫ ꯃꯅꯤꯄꯨꯔ ꯁꯔꯀꯥꯔꯒꯤ ꯍꯦꯜꯊ ꯁꯔꯚꯤꯁꯦꯁ ꯃꯅꯤꯄꯨꯔꯒꯤ ꯃꯈꯥꯗ ꯂꯩꯔꯤꯕ ꯗꯤꯁꯇ꯭ꯔꯤꯛ ꯍꯣꯁꯄꯤꯇꯥꯜ ꯇꯃꯦꯡꯂꯣꯡꯗ ꯅꯤꯌꯣꯝꯒꯤ ꯋꯥꯡꯃꯗ ꯄꯦꯁꯦꯟꯠ ꯑꯃꯗ ꯃꯥꯏꯅꯔ ꯑꯣꯄꯔꯦꯁꯟ ꯇꯧꯕꯗ ꯂꯨꯄꯥ 1,000 ꯑꯃꯗꯤ ꯃꯦꯖꯔ ꯑꯣꯄꯔꯦꯁꯟ ꯇꯧꯕꯗ ꯂꯨꯄꯥ 7,000 ꯂꯧꯗꯨꯅ ꯈꯨꯟꯖꯥꯁꯤꯡꯗ ꯆꯥꯎꯅ ꯑꯋꯥꯕ ꯄꯤꯔꯤ꯫ ꯃꯁꯤꯗꯁꯨ ꯅꯠꯇꯅ ꯍꯣꯁꯄꯤꯇꯥꯜ ꯑꯁꯤꯗ ꯅꯔꯁ ꯑꯃꯗꯤ ꯑꯇꯩ ꯑꯋꯥꯠ ꯑꯄꯥ ꯀꯌꯥ ꯂꯩꯔꯤ꯫ ꯃꯁꯤꯅ ꯍꯦꯜꯊ ꯀꯦꯌꯔ ꯁꯤꯁꯇꯦꯝꯗ ꯆꯥꯎꯅ ꯈꯨꯗꯣꯡꯆꯥꯗꯕ ꯀꯌꯥ ꯃꯥꯌꯣꯛꯅꯔꯦ꯫ ꯄꯥꯎꯗꯝ ꯑꯃ꯫ ꯃꯤꯌꯥꯝꯁꯤꯅ ꯑꯗꯨꯒꯨꯝꯕ ꯂꯧꯗꯕꯤꯗ ꯑꯗꯨ ꯌꯦꯡꯁꯤꯟꯕ ꯃꯣꯏꯅ ꯅꯨꯡꯉꯥꯏꯅ ꯇꯧꯔꯝꯕꯗꯣ ꯐꯩ꯫ ꯂꯥꯛꯄꯁꯦ ꯁꯦꯝꯖꯤꯟꯕꯁꯦ ꯃꯤꯅꯣꯔ ꯃꯦꯖꯣꯔꯒꯤꯗꯣ ꯇꯧꯔꯝꯕꯗꯣ ꯑꯩꯈꯣꯏꯅ ꯍꯣꯏ ꯌꯥꯝ ꯄꯥꯝꯕꯅꯦ꯫ ꯑꯗꯨꯗ ꯃꯣꯏꯅ ꯑꯋꯥꯕꯒꯤꯗꯨꯗ ꯃꯣꯏꯅ ꯋꯥꯍꯟꯕꯗꯣ ꯑꯗꯨꯗꯤ ꯑꯩꯈꯣꯏꯅ ꯄꯥꯝꯗꯦ꯫ ꯑꯗꯨ ꯃꯊꯪꯗꯗꯤ ꯁꯨꯃꯥꯏꯅ ꯇꯧꯗꯕꯤꯗ ꯒꯣꯔꯃꯦꯟꯒꯤ ꯂꯥꯛꯄꯗꯨꯗ ꯒꯣꯔꯃꯦꯟꯒꯤ ꯃꯔꯝꯗ ꯑꯗꯨꯝ ꯇꯧꯕꯤꯌꯣ꯫ ꯇꯃꯦꯡꯂꯣꯡ ꯗꯤꯁꯇ꯭ꯔꯤꯛ ꯍꯣꯁꯄꯤꯇꯥꯜ ꯑꯁꯤꯗ ꯅꯤꯌꯣꯝ ꯀꯥꯏꯅ ꯑꯣꯄꯔꯦꯁꯟ ꯇꯧꯕꯒꯤ ꯁꯦꯜ ꯆꯥꯎꯅ ꯂꯧꯗꯨꯅ ꯂꯩꯔꯤꯕ ꯑꯁꯤꯗ ꯃꯔꯤ ꯂꯩꯅꯕ ꯍꯦꯜꯊ ꯗꯤꯄꯥꯔꯠꯃꯦꯟꯠꯀꯤ ꯍꯥꯌꯔ ꯑꯣꯊꯣꯔꯤꯇꯤꯅ ꯃꯤꯠꯌꯦꯡ ꯆꯪꯗꯅ ꯂꯩꯔꯤ꯫ ꯑꯣꯇꯤ ꯆꯥꯔꯖ ꯂꯤꯁ ꯑꯁꯤ ꯔꯤꯁꯦꯞꯁꯟ ꯀꯥꯎꯟꯇꯔꯗ ꯐꯣꯡꯅ ꯊꯦꯠꯇꯨꯅ ꯊꯝꯂꯤꯕꯅꯤ꯫ ꯃꯁꯤꯒꯤ ꯃꯇꯥꯡꯗ ꯄꯦꯟꯗꯕ ꯋꯥꯐꯝ ꯀꯌꯥꯁꯨ ꯖꯦꯂꯤꯌꯥꯡꯔꯣꯡ ꯌꯨꯊ ꯐ꯭ꯔꯟꯠꯀꯤ ꯃꯤꯑꯣꯏꯁꯤꯡꯅ ꯐꯣꯡꯗꯣꯛꯅꯔꯛꯈꯤ꯫ ꯑꯋꯥꯕ ꯍꯥꯏꯕꯁꯦ ꯃꯁꯥ ꯃꯁꯥꯒꯤ ꯀꯦꯟꯗꯜ ꯂꯩꯇ꯭ꯔꯗꯤ ꯌꯥꯗꯕ ꯑꯃꯁꯨ ꯂꯩ꯫ ꯍꯧꯖꯤꯛ ꯖꯦꯅꯦꯔꯦꯇꯔ ꯆꯥꯎꯕꯗꯨꯁꯨ ꯊꯥꯟꯗꯕ ꯃꯇꯝ ꯌꯥꯝꯕꯅꯤ, ꯁꯤꯖꯤꯟꯅꯗꯕꯅꯤ꯫ ꯍꯧꯖꯤꯛꯐꯥꯎ ꯁꯤꯖꯤꯟꯅꯗꯦ ꯆꯥꯎꯕꯗꯣ ꯖꯦꯅꯦꯔꯦꯇꯔꯗꯣ꯫ ꯑꯜꯇ꯭ꯔꯥꯁꯥꯎꯟꯒꯤꯗꯣ ꯄꯥꯏꯕꯁꯨ ꯍꯩꯕ ꯃꯤ ꯂꯩꯇꯦ ꯍꯥꯏ, ꯗꯥꯛꯇꯔꯁꯨ ꯂꯩꯇꯦ ꯍꯥꯏ ꯇꯃꯦꯡꯂꯣꯡꯗ꯫ ꯑꯗꯨ ꯄꯥꯏꯗ꯭ꯔꯒ ꯊꯝꯃꯦ꯫ ꯗꯤꯁꯇ꯭ꯔꯤꯛ ꯍꯣꯁꯄꯤꯇꯥꯜ ꯑꯁꯤꯗ ꯄꯨꯡ 24 ꯁꯔꯚꯤꯁ ꯇꯧꯔꯤ ꯍꯥꯏꯅ ꯁꯥꯏꯟ ꯕꯣꯔꯗ ꯑꯃꯗ ꯐꯦꯁꯤꯂꯤꯇꯤ ꯃꯌꯥꯝ ꯑꯃꯒꯤ ꯂꯤꯁ ꯊꯦꯠꯂꯕꯁꯨ ꯃꯄꯨꯡ ꯐꯥꯅ ꯊꯕꯛ ꯄꯥꯏꯈꯠꯄ ꯎꯗ꯭ꯔꯤ꯫ ꯗꯤꯁꯇ꯭ꯔꯤꯛ ꯍꯣꯁꯄꯤꯇꯥꯜ ꯑꯁꯤꯗ ꯃꯩ ꯂꯥꯛꯇꯕ ꯃꯇꯝꯗ ꯉꯁꯤ ꯐꯥꯎꯕ ꯖꯦꯅꯦꯔꯦꯇꯔ ꯊꯝꯕꯤꯗꯕꯅ ꯕꯦꯗꯇ ꯂꯩꯔꯤꯕ ꯄꯦꯁꯦꯟꯠꯁꯤꯡ ꯃꯁꯥ ꯃꯁꯥꯒꯤ ꯇꯣꯔꯆ ꯂꯥꯏꯠ ꯅꯠꯇ꯭ꯔꯒ ꯁꯣꯂꯔ ꯂꯦꯝꯞ ꯃꯆꯥꯁꯤꯡ ꯊꯥꯟꯗꯨꯅ ꯁꯤꯖꯤꯟꯅꯕ ISTV ꯅ꯭ꯌꯨꯁꯅ ꯊꯦꯡꯅꯔꯛꯈꯤ꯫ ꯃꯁꯤꯗꯁꯨ ꯅꯠꯇꯅ ꯋꯦꯁ ꯗꯤꯁꯄꯣꯖꯦꯜ ꯃꯦꯆꯤꯟ ꯑꯃꯁꯨ ꯁꯦꯜ ꯆꯪꯅ ꯂꯩꯔꯒ ꯁꯤꯖꯤꯟꯅꯗꯅ ꯀꯣꯜꯍꯤꯡ ꯀꯥꯗꯨꯅ ꯂꯩꯔꯤ꯫ ꯇꯃꯦꯡꯂꯣꯡ ꯗꯤꯁꯇ꯭ꯔꯤꯛꯀꯤ DC RH ꯒꯣꯜꯃꯩꯅ ꯗꯤꯁꯇ꯭ꯔꯤꯛ ꯑꯁꯤꯗ ꯃꯦꯗꯤꯀꯦꯜ ꯐꯦꯁꯤꯂꯤꯇꯤ ꯌꯥꯝꯅ ꯋꯥꯠꯂꯤ, ꯗꯣꯛꯇꯔ ꯀꯌꯥ ꯂꯥꯛꯂꯝꯂꯕꯁꯨ ꯍꯦꯛꯇ ꯆꯠꯈꯤ꯫ ꯗꯤꯁꯇ꯭ꯔꯤꯛ ꯍꯣꯁꯄꯤꯇꯥꯜ ꯑꯁꯤꯗ ꯑꯣꯄꯔꯦꯁꯟ ꯁꯨꯡꯇꯧ ꯇꯧꯗꯦ ꯍꯥꯏꯕ ꯌꯥꯏ꯫ ꯑꯣꯄꯔꯦꯁꯟ ꯈꯔ ꯇꯧꯔꯕꯁꯨ ꯌꯥꯝꯅ ꯄꯦꯟꯅꯤꯡꯉꯥꯏ ꯑꯣꯏꯗꯦ꯫ ꯗꯤꯁꯇ꯭ꯔꯤꯛ ꯑꯁꯤꯗ ꯄ꯭ꯔꯥꯏꯃꯥꯔꯤ ꯍꯦꯜꯊ ꯁꯦꯟꯇꯔ ꯑꯃꯗꯤ ꯄ꯭ꯔꯥꯏꯃꯥꯔꯤ ꯍꯦꯜꯊ ꯁꯕ ꯁꯦꯟꯇꯔ ꯃꯌꯥꯝ ꯑꯃ ꯂꯩꯔꯤꯕꯁꯤ ꯃꯇꯤꯛ ꯆꯥꯅ ꯗꯣꯛꯇꯔ ꯑꯃꯗꯤ ꯁ꯭ꯇꯥꯐ ꯂꯩꯇꯦ ꯍꯥꯏꯕ ꯋꯥꯐꯝ ꯐꯣꯡꯗꯣꯛꯈꯤ꯫ ꯑꯗꯨꯒ ꯑꯣꯄꯔꯦꯁꯟ ꯊꯤꯌꯦꯇꯔꯁꯤꯁꯨ ꯐꯖꯅ ꯐꯪꯁꯟ ꯇꯧꯗꯦ꯫ ꯁꯨꯡꯇꯧ ꯇꯧꯗꯦ ꯍꯥꯏꯕ ꯌꯥꯏ꯫ ꯑꯗꯨꯅ ꯃꯁꯤꯒꯤꯁꯤ ꯃꯦꯗꯤꯀꯦꯜ ꯐꯦꯁꯤꯂꯤꯇꯤꯁꯤꯗꯤ ꯏꯋꯥꯠ ꯑꯣꯏꯅ ꯂꯩ꯫ PHC ꯇꯧꯁꯦꯝꯗ, ꯑꯗꯒꯤ ꯅꯨꯡꯕꯥꯗ, ꯑꯗꯒꯤ ꯍꯧꯖꯤꯛꯀꯤ ꯇꯥꯃꯩꯗ, ꯑꯗꯒꯤ ꯑꯇꯩ ꯑꯇꯩ ꯃꯐꯝꯗ ꯑꯣꯏꯅꯥꯝꯂꯣꯡꯗ ꯂꯩꯔꯤꯕ ꯃꯌꯥꯝꯁꯦ, ꯁꯤꯒꯤꯁꯤ ꯗꯥꯛꯇꯔ ꯃꯇꯤꯛ ꯆꯥꯅ ꯃꯦꯟ ꯇꯧꯗꯕꯅ ꯑꯌꯥꯝꯕꯅꯤ꯫ ꯑꯗꯨꯅ ꯃꯁꯤꯒꯤꯁꯤ ꯇꯧꯕꯤꯌꯨ, ꯇꯧꯕꯤꯌꯨ ꯍꯥꯏꯕꯁꯤ ꯄꯕ꯭ꯂꯤꯛꯁꯤꯡꯒꯤ ꯗꯤꯃꯥꯟ ꯌꯥꯝꯅ ꯂꯩ꯫ ꯗꯤꯁꯇ꯭ꯔꯤꯛ ꯍꯣꯁꯄꯤꯇꯥꯜ ꯑꯁꯤꯒꯤ ꯃꯦꯗꯤꯀꯦꯜ ꯑꯣꯐꯤꯁꯔ S ꯅꯤꯂꯄꯗꯃꯅ ꯍꯣꯁꯄꯤꯇꯥꯜ ꯑꯁꯤꯗ ꯉꯁꯤ ꯐꯥꯎꯕ ꯁ꯭ꯄꯦꯁꯤꯌꯦꯂꯤꯁ ꯗꯣꯛꯇꯔ ꯑꯃꯠꯇ ꯂꯩꯇꯕꯅ ꯌꯥꯅ ꯌꯥꯅꯅꯕ ꯃꯇꯝ ꯃꯇꯝꯒꯤ ꯃꯦꯅꯦꯖ ꯇꯧꯔꯤ꯫ ꯀꯥꯂꯦꯟ ꯊꯥꯒꯤ ꯃꯇꯝꯗ ꯅꯣꯡꯃꯗ ꯗꯤꯁꯇ꯭ꯔꯤꯛ ꯍꯣꯁꯄꯤꯇꯥꯜ ꯑꯁꯤꯗ ꯄꯦꯁꯦꯟꯠ 150 ꯔꯣꯝꯒꯤ ꯆꯥꯡꯗ ꯇꯥꯗꯅ ꯂꯥꯌꯦꯡꯂꯤ꯫ ꯑꯗꯨꯒ ꯅꯤꯡꯊꯝꯊꯥꯒꯤ ꯃꯇꯝꯗꯅ ꯅꯣꯡꯃꯗ ꯍꯣꯁꯄꯤꯇꯥꯜ ꯑꯁꯤꯗ ꯄꯦꯁꯦꯟꯠ 80 ꯔꯣꯝꯒꯤ ꯆꯥꯡꯗ ꯂꯥꯌꯦꯡꯂꯤ꯫ ꯁ꯭ꯇꯥꯐ ꯑꯃꯗꯤ ꯗꯣꯛꯇꯔ ꯃꯁꯤꯡ ꯋꯥꯠꯄꯅ ꯑꯋꯥꯕ ꯃꯥꯌꯣꯛꯅꯩ꯫ ꯂꯝꯕꯤꯒꯤ ꯐꯤꯕꯝ ꯐꯠꯇꯕꯅ ꯃꯔꯝ ꯑꯣꯏꯗꯨꯅ ꯔꯤꯐꯔꯦꯕꯜ ꯀꯦꯁꯁꯤꯡꯗ ꯇꯠꯇꯅ ꯈꯨꯗꯣꯡꯆꯥꯗꯕ ꯊꯦꯡꯅꯩ꯫ ꯕ꯭ꯂꯗ ꯕꯦꯡꯛ ꯑꯃ ꯊꯝꯕ ꯇꯉꯥꯏ ꯐꯗꯦ꯫ ꯑꯜꯇ꯭ꯔꯥꯁꯥꯎꯟ ꯄꯣꯔꯇꯦꯕꯜ ꯃꯦꯆꯤꯟ ꯑꯃ ꯂꯩꯔꯤꯕ ꯑꯁꯤꯁꯨ ꯁꯤꯖꯤꯟꯅꯗꯨꯅ ꯂꯩꯔꯤ꯫ ꯃꯦꯆꯤꯟ ꯑꯁꯤ ꯄꯥꯏꯕ ꯍꯩꯕ ꯇꯦꯛꯅꯤꯁꯤꯌꯥꯟ ꯊꯥꯔꯛꯇꯕꯅ ꯁꯤꯖꯤꯟꯅꯗꯨꯅ ꯂꯩꯕꯅꯤ꯫ ꯑꯉꯥꯡ ꯄꯣꯛꯄꯒꯤ ꯀꯦꯁꯁꯤꯡ ꯌꯥꯎꯔꯛꯄꯗꯁꯨ ꯑꯋꯥꯕ ꯃꯥꯌꯣꯛꯅꯔꯤ꯫ ꯃꯔꯤ ꯂꯩꯅꯕ ꯑꯣꯊꯣꯔꯤꯇꯤꯅ ꯍꯦꯟꯅ ꯐꯒꯠꯅꯅꯕ ꯃꯤꯠꯌꯦꯡ ꯆꯪꯍꯟꯅꯤꯡꯏ ꯍꯥꯏꯕ ꯋꯥꯐꯝꯁꯨ ꯅꯤꯂꯄꯗꯃꯅ ꯐꯣꯡꯗꯣꯛꯈꯤ꯫ ꯁ꯭ꯇꯥꯐ ꯈꯔ ꯋꯥꯠꯂꯦꯀꯣ, ꯗꯣꯛꯇꯔꯗ ꯑꯣꯏꯔꯣ, ꯑꯗꯒꯤ ꯅꯔꯁꯤꯡ ꯁ꯭ꯇꯥꯐꯁꯤꯡ ꯑꯋꯥꯠꯄ ꯈꯔ ꯃꯌꯥꯝ ꯂꯩꯈ꯭ꯔꯦꯀꯣ꯫ ꯑꯗꯨ ꯃꯇꯨꯡꯗ ꯑꯩꯈꯣꯏꯒꯤ ꯁ꯭ꯄꯦꯁꯤꯌꯦꯂꯤꯁ ꯋꯥꯠꯄꯒꯤ ꯈꯨꯗꯣꯡꯆꯥꯗꯕ ꯈꯔ ꯑꯃꯁꯨ ꯂꯩꯔꯦ꯫ ꯑꯗꯨꯒ ꯑꯦꯅꯤ ꯏꯃꯔꯖꯦꯟꯁꯤ ꯂꯥꯛꯀꯥꯟꯗ ꯕ꯭ꯂꯗ ꯕꯦꯡꯛ ꯂꯩꯇꯕꯒꯤ ꯈꯨꯗꯣꯡꯆꯥꯗꯕꯁꯨ ꯑꯗꯨꯝ ꯃꯥꯌꯣꯛꯅꯔꯤꯕ꯫ ISTV ꯄꯥꯎꯒꯤꯗꯃꯛ N Ranjan ꯑꯃꯗꯤ ꯅꯥꯎꯔꯣꯏꯕꯝ Philips, District Hospital, Tamenglong District Headquarter꯫ ꯃꯇꯝ ꯀꯨꯏꯅ ꯃꯔꯤ ꯂꯩꯅꯕ ꯑꯣꯊꯣꯔꯤꯇꯤꯅ ꯁꯦꯝꯖꯤꯟꯕꯤꯗꯅ ꯂꯥꯛꯂꯕ ꯁꯥꯃꯨꯔꯧꯒꯤ ꯎꯄꯥꯛ ꯊꯣꯡ ꯉꯁꯤ ꯁꯥꯃꯨꯔꯧ ꯅꯒꯔ ꯄꯟꯆꯥꯌꯠꯀꯤ ꯚꯥꯏꯁ ꯆꯦꯌꯔꯄꯔꯁꯟ ꯑꯃꯤꯟ ꯈꯥꯇꯨꯟ ꯑꯃꯗꯤ ꯂꯤꯂꯣꯡ ꯄꯣꯂꯤꯇꯤꯀꯦꯜ ꯌꯨꯅꯤꯐꯥꯏꯗ ꯂꯤꯡꯛ ꯑꯅꯤꯅ ꯈꯨꯠꯁꯝꯅꯗꯨꯅ ꯁꯦꯝꯖꯤꯟꯈ꯭ꯔꯦ ꯍꯥꯏꯅ ꯂꯤꯂꯣꯡ ꯄꯣꯂꯤꯇꯤꯀꯦꯜ ꯌꯨꯅꯤꯐꯥꯏꯗ ꯂꯤꯡꯛꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯅ ꯂꯤꯂꯣꯡ ꯊꯣꯡꯗꯒꯤꯅ ꯋꯥꯏꯊꯧ ꯐꯥꯎꯕꯒꯤ ꯂꯝꯕꯤ ꯑꯁꯤ ꯚꯥꯔꯠ ꯁꯔꯀꯥꯔꯒꯤ ꯊꯧꯁꯤꯜ ꯃꯈꯥꯗ ꯄꯥꯛꯊꯣꯛꯐꯝ ꯊꯣꯛꯄ ꯌꯧꯅ ꯄꯥꯛꯊꯣꯛꯇꯕ ꯑꯁꯤ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯑꯄꯤꯜꯁꯨ ꯇꯧꯔꯛꯂꯤ꯫ ꯊꯧꯕꯥꯜ ꯋꯥꯡꯕꯜ ꯍꯩꯀ꯭ꯔꯨ ꯊꯣꯡꯗꯒꯤ ꯆꯋꯥꯌꯥꯏꯃ ꯍꯥꯌꯔ ꯁꯦꯀꯦꯟꯗꯔꯤ ꯁ꯭ꯀꯨꯜꯗ ꯀ꯭ꯂꯥꯁ 12 ꯑꯥꯔꯠꯁ ꯇꯝꯕꯤ ꯃꯍꯩꯔꯣꯏ ꯅꯨꯄꯤ ꯃꯆꯥ ꯑꯃ ꯆꯤꯡꯅꯅꯤꯡꯉꯥꯏ ꯑꯣꯏꯕ ꯃꯑꯣꯡꯗ ꯂꯩꯈꯤꯗꯕꯒꯤ ꯃꯇꯥꯡꯗ ꯁꯦꯝꯈꯤꯕ JACꯅ ꯃꯤꯍꯥꯠꯄ ꯄꯨꯊꯣꯛꯎ, ꯃꯇꯤꯛ ꯆꯥꯕ ꯆꯩꯔꯥꯛ ꯄꯤꯌꯨ ꯍꯥꯏꯕ ꯗꯥꯕꯤꯗ ꯉꯁꯤ ꯋꯥꯡꯕꯜ ꯐꯥꯎꯗꯨꯅ ꯂꯥꯛꯄ ꯒꯥꯔꯤꯁꯤꯡ ꯑꯃꯠꯇ ꯆꯠꯈꯤꯗꯕꯒ ꯂꯣꯏꯅꯅ ꯃꯤꯌꯥꯝꯒꯤ ꯑꯣꯏꯕ ꯃꯤꯐꯝꯁꯨ ꯄꯥꯡꯊꯣꯛꯈ꯭ꯔꯦ꯫ ꯊꯧꯗꯣꯛ ꯑꯗꯨꯗ ꯂꯩꯈꯤꯗ꯭ꯔꯕ ꯅꯨꯄꯤ ꯃꯆꯥ ꯑꯗꯨꯒꯤ ꯃꯃꯤꯡꯅ ꯊꯤꯌꯥꯝ ꯕꯦꯕꯤꯔꯥꯅꯤ, ꯑꯄꯣꯛꯄ ꯚꯣꯒꯦꯟ ꯀꯧꯏ꯫ ꯃꯤꯍꯥꯠ ꯑꯁꯤꯗ ꯆꯦꯟꯅꯔꯤꯕ ꯃꯤꯑꯣꯏ ꯑꯗꯨꯒꯤ ꯃꯃꯤꯡꯅ ꯊꯤꯌꯥꯝ ꯁꯨꯔꯦꯁ ꯀꯨꯃꯥꯔ, ꯑꯄꯣꯛꯄ ꯏꯅꯥꯎꯆꯥ ꯀꯧꯏ꯫ ꯃꯍꯥꯛ ꯂꯩꯈꯤꯗ꯭ꯔꯕꯤ ꯕꯦꯕꯤꯔꯥꯅꯤꯒ ꯌꯨꯝꯊꯪꯅꯅ ꯂꯩꯕ ꯃꯆꯤꯟ ꯃꯅꯥꯎ ꯊꯣꯛꯄꯅꯤ꯫ ꯃꯤꯌꯥꯝꯅ ꯁꯨꯔꯦꯁ ꯀꯨꯃꯥꯔꯒꯤ ꯃꯌꯨꯝ ꯉꯔꯥꯡ ꯑꯊꯦꯡꯕꯗ ꯑꯃꯥꯡ ꯑꯇꯥ ꯊꯣꯛꯍꯟꯈ꯭ꯔꯕꯅꯤ꯫ ꯉꯁꯤ ꯃꯤꯌꯥꯝꯅ ꯊꯧꯗꯣꯛ ꯑꯁꯤꯒ ꯃꯔꯤ ꯂꯩꯅꯅ ꯃꯤꯐꯝ ꯑꯃ ꯐꯝꯗꯨꯅ JAC ꯑꯃ ꯁꯦꯝꯂꯕ ꯃꯇꯨꯡ ꯅꯦꯁꯅꯦꯜ ꯍꯥꯏꯋꯦꯗ ꯊꯣꯔꯛꯇꯨꯅ ꯂꯝꯕꯤ ꯊꯤꯡꯕꯒꯤ ꯈꯣꯡꯖꯪ ꯆꯪꯁꯤꯟꯕ ꯍꯧꯈꯤ꯫ ꯊꯧꯕꯥꯜ ꯄꯨꯂꯤꯁꯀꯤ ꯄꯥꯔꯁꯣꯅꯦꯜ ꯀꯌꯥ ꯂꯥꯛꯇꯨꯅ ꯈꯣꯡꯖꯪ ꯑꯗꯨꯕꯨ ꯂꯥꯛꯁꯤꯟꯅꯅꯕ ꯍꯣꯠꯅꯈꯤ꯫ ꯃꯔꯥꯜ ꯂꯩꯕ ꯃꯤꯑꯣꯏ ꯁꯨꯒꯅꯨꯒꯤ ꯃꯐꯝ ꯑꯃꯗꯒꯤ ꯊꯧꯕꯥꯜ ꯄꯨꯂꯤꯁꯀꯤ ꯄꯥꯔꯁꯣꯅꯦꯜꯁꯤꯡꯅ ꯐꯥꯒꯠꯂꯦ ꯈꯪꯕꯗꯒꯤ ꯈꯣꯡꯖꯪ ꯑꯗꯨ ꯉꯥꯏꯍꯥꯛ ꯂꯦꯞꯂꯨꯔꯕ ꯃꯇꯨꯡ ꯃꯈꯥ ꯇꯥꯅ ꯂꯝꯕꯤ ꯊꯤꯡꯕꯒꯤ ꯈꯣꯡꯖꯪ ꯆꯠꯊꯈꯤ꯫ ꯑꯃꯔꯣꯝꯗ ꯊꯧꯕꯥꯜ ꯆꯥꯎꯌꯥꯝ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯁꯤꯡꯅꯁꯨ ꯌꯥꯏꯔꯤꯄꯣꯛ ꯂꯝꯈꯥꯏꯗ ꯊꯣꯔꯛꯇꯨꯅ ꯇꯌꯥꯔ ꯃꯩ ꯊꯥꯗꯨꯅ ꯈꯣꯡꯖꯪ ꯆꯪꯁꯤꯟꯈꯤ꯫ ꯄꯨꯂꯤꯁ ꯄꯥꯔꯁꯣꯅꯦꯜꯁꯤꯡ ꯂꯥꯛꯇꯨꯅ ꯃꯍꯩꯔꯣꯏꯁꯤꯡꯒꯤ ꯈꯣꯡꯖꯪ ꯑꯗꯨꯕꯨ ꯂꯥꯛꯁꯤꯟꯈꯤ꯫ ꯇꯨꯡꯗ ꯃꯍꯩꯔꯣꯏꯁꯤꯡ ꯑꯗꯨꯅ ꯋꯦꯇꯤꯡ ꯁꯦꯗꯇ ꯃꯈꯥ ꯇꯥꯅ ꯈꯣꯡꯖꯪ ꯆꯪꯁꯤꯟꯈꯤ꯫ ꯁꯦꯟꯖꯥ ꯊꯨꯝꯖꯥ ꯂꯩꯇꯕ ꯒꯚꯔꯟꯃꯦꯟꯠ ꯑꯃ ꯂꯥꯛꯅꯕ ꯀꯦꯟꯗ꯭ꯔ ꯈꯨꯗꯤꯡꯃꯛꯇ ꯀꯟꯐꯔꯦꯟꯁ ꯍꯧꯔꯒꯅꯤ ꯍꯥꯏꯅ BJP ꯃꯅꯤꯄꯨꯔꯒꯤ ꯄ꯭ꯔꯁꯤꯗꯦꯟꯠ ꯊꯧꯅꯥꯎꯖꯝ ꯆꯥꯎꯕꯅ ꯍꯥꯏꯈ꯭ꯔꯦ꯫ ꯋꯥꯐꯝ ꯑꯁꯤ ꯉꯁꯤ ꯄꯥꯔꯇꯤ ꯑꯁꯤꯗ ꯅꯧꯅ ꯌꯥꯎꯔꯛꯈꯤꯕ ꯃꯦꯝꯕꯔꯁꯤꯡ ꯑꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯄꯥꯔꯇꯤ ꯑꯁꯤꯗ ꯅꯧꯅ ꯆꯪꯂꯛꯂꯕ ꯃꯤꯑꯣꯏꯁꯤꯡ ꯑꯗꯨꯗꯤ ꯍꯧꯈꯤꯕ ꯁ꯭ꯇꯦꯠ ꯑꯦꯁꯦꯝꯕ꯭ꯂꯤꯗ ꯂꯝꯁꯥꯡ ꯑꯦꯁꯦꯝꯕ꯭ꯂꯤ ꯀꯟꯁꯇꯤꯇ꯭ꯋꯦꯟꯁꯤꯒꯤ CPIꯒꯤ ꯃꯤꯔꯦꯞ ꯑꯣꯏꯈꯤꯕ ꯐꯤꯖꯝ ꯄꯛꯆꯥꯎ ꯌꯥꯎꯅ ꯄꯣꯠꯁꯪꯕꯝ ꯖꯤꯂꯥ ꯄꯔꯤꯁꯠꯀꯤ ꯄ꯭ꯔꯙꯥꯟꯅꯆꯤꯡꯕ ꯌꯥꯎꯔꯤ꯫ ꯊꯧꯔꯝꯒꯤ ꯁꯔꯨꯛ ꯑꯃ ꯑꯣꯏꯅ ꯄꯥꯔꯇꯤ ꯄ꯭ꯔꯁꯤꯗꯦꯟꯠ Th ꯆꯥꯎꯕꯅ BJPꯒꯤ ꯂꯦꯡꯗ꯭ꯔꯕ ꯄꯥꯟꯗꯝꯗꯤ ꯀꯔꯞꯁꯟ ꯊꯦꯡꯅꯕꯅꯤ꯫ ꯀꯔꯞꯁꯟ ꯇꯧꯕꯁꯤꯡ BJPꯅ ꯊꯦꯡꯅꯅꯕ ꯍꯣꯠꯅꯕꯒ ꯂꯣꯏꯅꯅ ꯀꯔꯞꯁꯟ ꯂꯩꯇꯕ ꯃꯤꯌꯥꯝꯒꯤ ꯒꯚꯔꯟꯃꯦꯟꯠ ꯑꯃ ꯂꯥꯛꯅꯅꯕ ꯍꯣꯠꯅꯔꯤ ꯍꯥꯏꯈꯤ꯫ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝꯗ ꯃꯥꯅ ꯃꯈꯥ ꯇꯥꯅ ꯍꯟꯗꯛꯀꯤ ꯁꯉꯥꯏ ꯐꯦꯁꯇꯤꯚꯦꯜꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯁꯔꯨꯛ ꯌꯥꯕ ꯌꯥꯗꯕꯒꯤ ꯄꯥꯎ ꯍꯧꯖꯤꯛꯃꯛꯀꯤꯗꯤ ꯄ꯭ꯔꯥꯏꯝ ꯃꯤꯅꯤꯁꯇꯔ ꯑꯣꯐꯤꯁꯇꯒꯤ ꯄꯤꯔꯛꯄ ꯂꯩꯇꯦ꯫ ꯉꯁꯤ ꯅꯤꯅꯤ ꯍꯨꯝꯅꯤ ꯑꯁꯤꯗ ꯄꯥꯎ ꯑꯃꯗꯤ ꯈꯪꯕ ꯌꯥꯏ ꯍꯥꯏꯈꯤ꯫ ꯀꯔꯞꯁꯟ ꯃꯨꯊꯠꯄ, ꯀꯔꯞꯁꯟ ꯇꯧꯔꯤꯕ ꯒꯚꯔꯟꯃꯦꯟꯠꯁꯤꯒ ꯊꯦꯡꯅꯕ, ꯑꯦꯛꯁꯄꯣꯖ ꯇꯧꯕ, ꯆꯦꯡ ꯌꯦꯟꯗ꯭ꯔꯤꯕ, ꯆꯦꯡ ꯂꯧꯊꯣꯛꯑꯒ ꯆꯦꯡ ꯌꯦꯟꯗ꯭ꯔꯤꯕ, ꯕꯔꯃꯥꯗꯒꯤ ꯂꯥꯛꯀꯦ ꯂꯥꯛꯑꯣ, ꯑꯇꯩꯗꯒꯤ ꯂꯥꯛꯀꯦ ꯂꯥꯛꯑꯣ, ꯆꯦꯡ ꯌꯦꯟꯗꯦ, ꯂꯣꯏꯅ ꯆꯥꯊꯣꯛꯏ꯫ ꯑꯗꯨꯒ ꯍꯧꯖꯤꯛ ꯆꯤꯅꯤ ꯌꯦꯟꯗꯦ꯫ ꯑꯃꯅ ꯃꯈꯣꯏꯗꯤ ꯒꯦꯍꯨꯁꯨ ꯚꯥꯔꯤꯗ ꯂꯧꯊꯣꯛꯑꯝꯃꯦ꯫ ꯃꯔꯝ ꯑꯗꯨꯅ ꯀꯔꯞꯁꯟꯅ ꯍꯥꯔꯕ ꯁꯔꯀꯥꯔ ꯑꯁꯦ, ꯃꯁꯤ ꯀꯔꯞꯁꯟꯁꯤ ꯃꯨꯊꯠꯄꯗ ꯑꯗꯨꯝ ꯂꯣꯏꯅꯅ ꯌꯥꯎꯍꯟꯒꯅꯤ ꯍꯥꯏꯕꯒꯤ ꯄ꯭ꯔꯣꯒ꯭ꯔꯥꯝꯗꯨꯅꯤ ꯑꯩꯈꯣꯏꯗꯤ꯫ ꯀꯔꯞꯁꯟ ꯂꯩꯇꯕ, ꯌꯥꯝꯅ ꯄ꯭ꯔꯖꯥꯒꯤꯗꯃꯛꯇ ꯈꯟꯕ ꯑꯗꯨꯒꯨꯝꯕ ꯁꯔꯀꯥꯔ ꯑꯃ ꯂꯥꯛꯅꯕ ꯍꯣꯠꯅꯕꯗ ꯑꯩꯈꯣꯏ ꯁ꯭ꯔꯤ ꯄꯛꯆꯥꯎꯁꯨ ꯃꯗꯨꯗ ꯊꯋꯥꯏ ꯌꯥꯎꯅ ꯍꯣꯠꯅꯕꯤꯒꯅꯤ ꯅꯤꯡꯖꯩ꯫ ꯆꯠꯈꯤꯕ ꯅꯕꯦꯝꯕꯔꯒꯤ ꯇꯥꯡ 5ꯗ ꯊꯧꯔꯖꯝ ꯃꯅꯤꯡ ꯂꯩꯀꯥꯏꯗ ꯂꯩꯕꯤ ꯂꯣꯡꯖꯝ ꯖꯤꯅꯥ ꯗꯦꯕꯤꯕꯨ ꯇꯝꯊꯤꯕ ꯃꯑꯣꯡꯗ ꯍꯥꯠꯈꯤꯕ ꯑꯃꯗꯤ ꯅꯝꯕꯣꯜ ꯀꯣꯡꯈꯥꯝ ꯂꯩꯀꯥꯏꯗ ꯂꯩꯕꯤ ꯁꯣꯏꯅꯥꯏꯔꯕꯤ ꯃꯤꯃꯥꯟꯅꯗ꯭ꯔꯕꯤ ꯀꯣꯟꯖꯪꯕꯝ ꯔꯥꯅꯤꯁꯅꯥꯕꯨ ꯅꯨꯄꯤ ꯑꯣꯏꯕꯒꯤ ꯏꯖꯠ ꯃꯥꯡꯍꯟꯈꯤꯕ ꯊꯧꯑꯣꯡꯕꯨ ꯑꯄꯨꯟꯕ ꯃꯅꯤꯄꯨꯔ ꯀꯟꯕ ꯏꯃꯥ ꯂꯨꯞ ꯑꯦꯝꯀꯤꯜ, All Manipur Social Reformation and Development ꯁꯃꯥꯖ, ꯅꯨꯄꯤ ꯁꯃꯥꯖ, ꯑꯣꯜ ꯃꯅꯤꯄꯨꯔ ꯇꯝꯃꯤ ꯆꯤꯡꯃꯤ ꯑꯄꯨꯟꯕ ꯅꯨꯄꯤ ꯂꯨꯞ, ꯏꯆꯜ, ꯑꯅꯨꯜ, Thoubal District United Women's Development Associationꯅ ꯑꯀꯟꯕ ꯃꯑꯣꯡꯗ ꯀꯟꯗꯦꯝ ꯇꯧꯔꯛꯂꯤ꯫ ꯆꯦꯔꯣꯜꯁꯤꯅ ꯃꯈꯥ ꯇꯥꯅ ꯊꯧꯗꯣꯛꯁꯤꯡ ꯑꯁꯤꯗ ꯆꯦꯟꯅꯔꯤꯕ ꯃꯤꯑꯣꯏꯁꯤꯡ ꯑꯁꯤꯕꯨ ꯃꯇꯤꯛ ꯆꯥꯕ ꯗꯟꯗꯤ ꯄꯤꯅꯅꯕ ꯁꯔꯀꯥꯔꯒꯤ ꯄꯨꯛꯅꯤꯡ ꯆꯤꯡꯁꯤꯜꯂꯛꯂꯤ꯫ ꯅꯨꯄꯥꯁꯤꯡꯅ ꯅꯨꯄꯤꯁꯤꯡꯕꯨ ꯍꯟꯊꯅ ꯌꯦꯡꯕꯤꯕ, ꯇꯨꯍꯠꯄꯤꯕ ꯇꯧꯔꯣꯏꯗꯕꯅꯤ ꯍꯥꯏꯅ MP doctor T ꯃꯅꯤꯅ ꯐꯣꯡꯗꯣꯛꯈ꯭ꯔꯦ꯫ ꯉꯔꯥꯡꯕꯝ ꯃꯈꯥ ꯂꯩꯀꯥꯏ YBA ground ꯄꯥꯡꯊꯣꯛꯈꯤꯕ ꯗꯤꯐꯔꯦꯟꯠ ꯑꯦꯕꯜ ꯑꯣꯏꯔꯕ ꯅꯤꯉꯣꯜꯁꯤꯡꯕꯨ ꯆꯥꯛꯀꯧꯕꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯏꯟꯇꯔꯅꯦꯁꯅꯦꯜ ꯍꯦꯟꯗꯤꯀꯦꯞ ꯋꯦꯜꯐꯤꯌꯔ ꯃꯤꯁꯟ ꯃꯅꯤꯄꯨꯔꯅ ꯏꯝꯐꯥꯜ ꯋꯦꯁꯀꯤ ꯍꯥꯟꯅꯒꯤ ꯑꯙ꯭ꯌꯛꯁ ꯁ꯭ꯔꯤ H ꯕꯩꯖꯌꯟꯇꯤꯒꯤ ꯃꯇꯦꯡꯒ ꯂꯣꯏꯅꯅ ꯄꯥꯡꯊꯣꯛꯈꯤꯕ ꯊꯧꯔꯝ ꯑꯁꯤꯗ ꯀꯣꯟꯊꯧꯖꯝ ꯀꯦꯟꯗ꯭ꯔꯒꯤ MLA K ꯁꯔꯠ, ꯖꯤꯂꯥ ꯄꯔꯤꯁꯗ ꯃꯦꯝꯕꯔ ꯀꯌꯥꯁꯨ ꯁꯔꯨꯛ ꯌꯥꯈꯤ꯫ ꯇꯣꯉꯥꯟ ꯇꯣꯉꯥꯟꯕ ꯃꯐꯝꯗꯒꯤ ꯂꯥꯛꯄ ꯗꯤꯐꯔꯦꯟꯠ ꯑꯦꯕꯜ ꯅꯤꯉꯣꯜ 85 ꯔꯣꯝ ꯃꯈꯣꯏꯒ ꯄꯨꯟꯅ ꯆꯥꯛ ꯆꯥꯃꯤꯟꯅꯗꯨꯅ ꯑꯉꯝꯕ ꯈꯨꯗꯣꯜꯄꯣꯠꯁꯤꯡ ꯇꯝꯗꯨꯅ ꯏꯀꯥꯏ ꯈꯨꯝꯅꯕ ꯎꯠꯈꯤ꯫ ꯑꯙ꯭ꯌꯛꯁ ꯑꯣꯏꯔꯝꯕꯤ ꯁ꯭ꯔꯤ H ꯕꯩꯖꯌꯟꯇꯤꯅ ꯊꯧꯔꯝ ꯑꯁꯤ ꯂꯩꯈꯤꯗ꯭ꯔꯕ ꯁ꯭ꯔꯤ H ꯂꯨꯈꯣꯏꯒꯤ ꯃꯤꯡꯗ ꯋꯦꯜꯐꯤꯌꯔ ꯃꯤꯁꯟꯅ ꯁꯤꯟꯗꯨꯅ ꯄꯥꯡꯊꯣꯛꯄꯅꯤ꯫ ꯃꯤꯃꯥꯟꯅꯗ꯭ꯔꯕꯁꯤꯡꯕꯨ ꯃꯤꯌꯥꯝꯅ ꯇꯣꯉꯥꯟꯕ ꯃꯤꯠꯌꯦꯡ ꯌꯦꯡꯕꯤꯒꯅꯨ ꯍꯥꯏꯈꯤ꯫ MP doctor T ꯃꯅꯤꯅ ꯍꯛꯆꯥꯡꯒꯤ ꯐꯤꯕꯝ ꯁꯣꯏꯗꯕꯁꯤꯡꯅ ꯇꯧꯕ ꯈꯨꯗꯤꯡꯃꯛ ꯗꯤꯐꯔꯦꯟꯠ ꯑꯦꯕꯜꯁꯤꯡꯅꯁꯨ ꯇꯧꯕ ꯉꯝꯃꯤ ꯍꯥꯏꯕꯁꯤ ꯈꯪꯅꯔꯕ ꯋꯥꯐꯝꯅꯤ꯫ ꯁꯦꯟꯇꯔꯗ ꯑꯅꯧꯕ ꯒꯚꯔꯟꯃꯦꯟꯠ ꯂꯥꯛꯄꯒ ꯂꯣꯏꯅꯅ MP ꯈꯨꯗꯤꯡꯃꯛꯅ ꯃꯣꯗꯔꯟ ꯚꯤꯂꯦꯖ ꯑꯃꯃꯝ ꯃꯥꯒꯤ ꯃꯥꯒꯤ ꯑꯦꯔꯤꯌꯥꯗ ꯁꯦꯝꯒꯠꯀꯗꯕ ꯑꯁꯤꯗ ꯉꯔꯥꯡꯕꯝ ꯈꯨꯜ ꯍꯥꯞꯂꯦ ꯍꯥꯏꯈꯤ꯫ ꯈꯣꯡ ꯇꯦꯛꯄ ꯃꯤꯅ, ꯃꯃꯤꯠ ꯎꯗꯕ ꯃꯤꯅ ꯂꯥꯏ ꯌꯦꯛꯄꯗ ꯄ꯭ꯔꯤꯊꯤꯕꯤ ꯄꯨꯝꯅꯃꯛ ꯐꯥꯎꯔꯤꯕꯅꯤ꯫ ꯑꯩꯈꯣꯏꯅ ꯉꯝꯗꯕ ꯊꯕꯛ ꯀꯌꯥ ꯃꯈꯣꯏꯅ ꯉꯝꯃꯤꯕꯅꯤ꯫ ꯑꯗꯣ ꯃꯌꯥꯝꯅ ꯍꯥꯏꯅꯩ, ꯃꯥꯗꯤ ꯈꯨꯗꯣꯡꯆꯥꯕꯁꯦ ꯃꯅꯥ ꯄꯪꯉꯒꯗꯤ, ꯃꯃꯤꯠ ꯇꯥꯡꯉꯒꯗꯤ ꯏꯁꯣꯔꯅ ꯃꯥꯕꯨ ꯍꯤꯡꯖꯅꯕ ꯑꯃꯗ ꯄꯤꯔꯕꯅꯤ ꯍꯥꯏꯅ ꯍꯥꯏꯕꯗꯣ, ꯑꯗꯨꯒꯤ ꯖꯒꯥꯗ ꯃꯥꯏꯅ ꯄꯦꯟꯕꯅꯤ ꯍꯥꯏꯖꯔꯤꯕ꯫ ꯑꯗꯨꯅ ꯃꯗꯨꯒꯤ ꯋꯥꯐꯝꯁꯤꯡ ꯑꯗꯨ ꯌꯦꯡꯉꯒ ꯇꯧꯕꯤꯔꯤꯕ ꯄꯨꯝꯅꯃꯛꯁꯦ ꯑꯩꯈꯣꯏ ꯖꯒꯠ ꯁꯪꯁꯥꯔꯗ ꯄꯣꯛꯂꯛꯄꯁꯤ ꯏꯁꯣꯔꯅ ꯄꯣꯛꯂꯛꯄꯒ ꯑꯩꯈꯣꯏ ꯃꯁꯦꯟ ꯌꯥꯝ ꯅꯨꯡꯁꯤꯅ ꯂꯩꯃꯤꯟꯅꯧ ꯍꯥꯏꯕꯅꯤ꯫ ꯑꯗꯨꯕꯨ ꯂꯩꯃꯤꯟ ꯅꯨꯡꯁꯤꯅꯧ ꯍꯥꯏꯕꯁꯦ ꯋꯥꯍꯩꯗ ꯂꯣꯏ ꯍꯥꯏ, ꯂꯣꯏ ꯅꯨꯡꯁꯤꯅꯩ, ꯅꯨꯡꯁꯤꯅꯗꯕ ꯑꯝꯇ ꯌꯥꯎꯗꯦ꯫ ꯑꯗꯨꯒ ꯃꯔꯛ ꯃꯔꯛꯇ ꯅꯨꯡꯁꯤꯅꯕꯒꯤ ꯈꯨꯗꯝ ꯑꯁꯤꯗꯤ ꯑꯗꯨꯝ ꯇꯥꯝ ꯇꯥꯝꯅ ꯎꯏ, ꯑꯩꯈꯣꯏꯅ ꯈꯔ ꯅꯨꯡꯁꯤꯗꯕ ꯌꯥꯎꯅꯩ ꯑꯩꯈꯣꯏ ꯌꯦꯡꯕꯗ꯫ ꯑꯃꯨꯛ ꯍꯟꯅ ꯇꯔꯥꯝꯅ ꯑꯣꯛꯆꯔꯤ꯫ ꯗꯤꯁꯦꯝꯕꯔ 20ꯗꯒꯤꯅ 27 ꯐꯥꯎꯕ NDMC ꯑꯃꯗꯤ ꯗꯦꯜꯂꯤ ꯇꯨꯔꯤꯖꯝꯅ ꯁꯤꯟꯗꯨꯅ ꯄꯥꯡꯊꯣꯛꯀꯗꯕ ꯑꯍꯨꯝꯁꯨꯕ ꯗꯦꯜꯂꯤ ꯏꯟꯇꯔꯅꯦꯁꯅꯦꯜ ꯐꯤꯜꯝ ꯐꯦꯁꯇꯤꯚꯦꯜꯗ ꯎꯠꯅꯅꯕꯒꯤꯗꯃꯛꯇ PK ꯐꯤꯜꯝꯒꯤ ꯅꯪꯅ ꯀꯞꯄ ꯄꯛꯆꯗꯦ ꯈꯜꯂꯛꯂꯦ ꯍꯥꯏꯔꯤ꯫ 35 mmꯗ ꯄꯨꯊꯣꯛꯄ ꯐꯤꯂꯝ ꯑꯁꯤ ꯊꯣꯛꯆꯣꯝ ꯊꯧꯌꯥꯡꯕ ꯑꯃꯗꯤ ꯊꯣꯡꯉꯝꯕꯅ ꯄꯨꯊꯣꯛꯄꯅꯤ꯫ ꯐꯤꯂꯝ ꯑꯁꯤꯒꯤ ꯁ꯭ꯀ꯭ꯔꯤꯞ ꯑꯃꯗꯤ ꯁ꯭ꯀ꯭ꯔꯤꯟ ꯄ꯭ꯂꯦꯅ MK ꯕꯤꯅꯣꯗꯤꯅꯤꯅꯤ, ꯑꯗꯨꯒ ꯗꯤꯔꯦꯛꯇꯔꯅ ꯃꯈꯣꯃꯅꯤ ꯃꯣꯡꯁꯥꯕꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯣꯔꯠ AOCꯒꯤ ꯗꯨꯀꯥꯟ ꯑꯃꯗꯤ ꯍꯣꯇꯦꯜꯁꯤꯡꯗ ꯄꯨꯂꯤꯁꯅ ꯔꯦꯗ ꯆꯠꯊꯕꯗ ꯅꯤꯁꯥ ꯆꯥꯕ ꯌꯣꯟꯕ ꯌꯥꯎꯅ ꯀꯃꯔꯁꯤꯌꯦꯜ ꯁꯦꯛꯁ ꯋꯥꯔꯀꯔ 175 ꯐꯥꯒꯠꯈ꯭ꯔꯦ꯫ ꯑꯃꯗꯤ ꯇꯃꯦꯡꯂꯣꯡ ꯗꯤꯁꯇ꯭ꯔꯤꯛ ꯍꯣꯁꯄꯤꯇꯥꯜꯗ ꯅꯤꯌꯣꯝꯒꯤ ꯋꯥꯡꯃꯗ ꯑꯣꯄꯔꯦꯁꯟ ꯇꯧꯕꯒꯤ ꯆꯥꯔꯖ ꯋꯥꯡꯅ ꯂꯧꯔꯤ꯫ ꯃꯩ ꯂꯥꯛꯇꯕ ꯃꯇꯝꯗ ꯄꯦꯁꯦꯟꯠꯁꯤꯡꯅ ꯃꯁꯥꯒꯤ ꯂꯦꯝꯞ ꯄꯨꯊꯣꯛꯇꯨꯅ ꯁꯤꯖꯤꯟꯅꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫